ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ ꯑꯟꯖꯨ ꯁꯥꯒꯠꯄꯝꯅ ꯃꯌꯥꯝ ꯉꯁꯤꯁꯨ ꯑꯅꯧꯕ ꯚꯤꯗꯤꯑꯣ ꯑꯃꯒ ꯄꯨꯔꯒ ꯂꯥꯛꯆꯔꯦ ꯃꯌꯥꯝꯒꯤ ꯃꯐꯝꯗ ꯚꯤꯗꯤꯑꯣꯗꯨꯅ ꯀꯩ ꯚꯤꯗꯤꯑꯣꯅꯣ ꯍꯥꯏꯕꯗ ꯂꯨꯍꯣꯡꯕꯒꯤ ꯚꯤꯗꯤꯑꯣ ꯑꯣꯏꯗꯣꯏꯅꯦ ꯃꯌꯥꯝ ꯂꯨꯍꯣꯡꯕꯗꯣ ꯏꯁꯥꯃꯛꯇꯤ ꯆꯠꯆꯍꯧꯗ꯭ꯔꯦ ꯑꯩꯈꯣꯏ ꯍꯁꯕꯦꯟꯅ ꯚꯤꯗꯤꯑꯣꯁꯦ ꯃꯇꯦꯛ ꯃꯇꯦꯛ ꯑꯁꯨꯝ ꯂꯧꯔꯒ ꯄꯨꯕꯤꯔꯛꯄꯅꯦ ꯕꯣꯔꯒꯤ ꯃꯌꯨꯝꯁꯤꯅ ꯂꯪꯀꯥ ꯕꯥꯂꯣꯟꯊꯔ ꯑꯗꯩꯗꯤ ꯃꯧꯒꯤ ꯃꯌꯨꯝꯁꯤꯅ ꯍꯣꯖꯥꯏ ꯀꯧꯅꯨꯀꯣꯔ ꯍꯥꯏꯗꯨꯒꯩꯒꯤꯅꯦ ꯂꯨꯍꯣꯡꯕꯒꯤ ꯚꯤꯗꯤꯑꯣꯁꯦ ꯃꯇꯦꯛ ꯃꯇꯦꯛꯁꯦ ꯑꯗꯨꯝ ꯃꯌꯥꯝꯒꯤ ꯃꯐꯝꯗ ꯑꯩ ꯁꯤꯌꯔ ꯇꯧꯖꯔꯛꯀꯦ ꯑꯗꯨꯗꯤ ꯚꯤꯗꯤꯑꯣꯁꯦ ꯌꯦꯡꯃꯤꯟꯅꯔꯁꯤꯀꯣ ꯃꯌꯥꯝ Hello sister ma'am, hi. Hello. Okay mau. Boleh sila to dam ala le jara nasi ko Kadang-kadang mereka mengaku lekaji.
เองโลเองทีไอ้ลายได้ฟังUpiro.